ahana maktada aigi channel asida changbiduna tabirib amadi yengbiru punangpu ikongna khurumjari karigumba sin bakhara lebadagi aikhoina matam khara miyamgi tawal tawang amjakhidre masigi damak tangakpi nanabgi damak miyamda hanna ningsingjari ngasi mu aikhoina miyamda kudul tamjagadriba si mamangde khoina thakachakhiba jumbalol akup nainaba asigi saruk ama oina pakhata ba saruk nuksiba thiba hairiba sigi ahanba saruk nainarol sibu ibirakpana warepam tes kumar singh aduga nainarol sibu tabidingai mamoinana ai channel sibu support tawbibo oina like subscribe share masung comment chu tawbiramo lobirasi jumbalol akup nainarol humsuba saruk nuksiba thiba ahanba tangka ngarang di noho padai nungsibigi phiji marumda apamba pinanaba ono hobadai nungsibigi molaba phambakta aduga ngasina karigi pira khumu kabliba nahaki maram karin nungsiba thiba aikhoina angakpa amadi lei madudi kokpham tonganba orokpham charokpham tinadaba lamlanba amada leijaba khuting kathokuna lemhौरिबा पुनसी असिबु तांगजेदुना मनाकते हिंगनी हाइना खंदुना युमनाक छागे होंगलिबा अमसुंग कोकपा सिबन नाइबा ताइबंगसिदा हिंगमिन्नबगी अचौब सरुक जामिनगनी हाइदुना लमलानबी अमबु तांगलबा पुनसीगी हुंबुरु ओइरिबा मसे अंगकपन करम्बा नुंगसीगी कल्लबा चांगयेंगदा माइ पांगदुना करमना हुंबु सेमलिबा सिसु वाहंग लाइबक फाबा खरतना थुंगनबगी अहुबा पुंखोन मरक्ता नुंगाइना जगोई सादुना नुंसी इसेक सक्सबनी अदुबु मसे मियुई कयागी मराइबक्ता ओइबे याबगिने अखोना तत्तना उरी तत्तना थेंगनरी ngaraana nungsibagi ayobi thakta harau momon minok tamhouba ngasina milu pirang khaktana awabagi ipakta iraknari matantana semjaba awabagi lambida ningba kaibagi isai saktuna maman yamlaba punsibu hingnabugi damak hingduna sibangaina hingnadi amaromda nungsiba kuting hungnadiriba apamba kuting phangdiriba masigi maramdi nungsibagi mapung phaba artha khangdana thupna tangi mi amatari yengbadagini aikhoina khangadabadi nungsiba haibisi pithokpa yai loibasu naidi aduga loksinbasu yadi maram aduna nungsibagi artha munna khangbata nungsiba haiba wahi asi achat chatta tabang panda khwadagi hena maman leiraba amani nungsiba haiba yompham achidagi ngasigi taibang semkhibani haukhibani haiba yai nungsiba haiba sinabu mareiramdraba pithibi ase saying saba sa singi mafam oiramgadaban amasung angamba hana sunarangadaban hingba haibasi thawaina hakchangdagi paithoktriba makai hingi hingnabagidamag churi chari nomli amaga mateng pangnari asina singba hingba haibase punamaki apamani hakchangda saruna yomlaba kumlana phawba machak madan yonthokuna layingli karigidamba hingba pambagidamba panchabuna saba haibidi thawai mangana saba hakchang polang asidagi thawai kauba mahakna ek chatkhiba inde paikhiba mikupta asiba haiba ming adu phangduna changbana yumban ba ahingba tabang pan asidagi chatkragani maram adunadi thawai haiba poshak asidagi maman helaba atei kari leiribagine संस्कृति लोंदा मित्र हाइना कौबा असिगी मनुंग चना लैबा नुंगसिबा हाइबदि प्रेम हाइबसि ममन नाइद्रबा थवाई अदुदगी हौरपनि पुनिंग वाखन अमसुंग अतोपा अतैगी मखा पोंदे महाक्ति हाइबदि इसागी ओइजबा याउद्रबा इंद्री सिंगी नुंगाइबा थीद्रबा मतमदुदा लूना चाना निंगफम थोक्तना निंगनबा मधुगी मपुंग फाबा ममिंगबु नुंगसिबा कौई हाइबदि प्रेम कौई मरब अदुना नुंगसिबदि कथोकपनि सुमतपा हाइबा पाप की मसक ओइरबा अनि असिबु सभी सनौसिंगना
ꯑꯥꯔꯊ ꯂꯥꯟꯅ ꯂꯧꯁꯤꯟꯗꯨꯅ ꯅꯨꯡꯁꯤꯕꯔꯣꯝꯗ ꯄꯨꯁꯤꯜꯂꯤ ꯍꯣꯡꯕ ꯅꯥꯏꯕ ꯋꯥꯈꯜ ꯄꯨꯛꯅꯤꯡꯒꯤ ꯏꯊꯤꯜꯅ ꯍꯦꯛ ꯍꯣꯡꯈꯤꯕꯗ ꯅꯨꯡꯁꯤꯅꯕꯒꯤ ꯃꯤꯡꯗ ꯅꯛꯅ ꯂꯣꯏꯅꯔꯝꯕ ꯁꯥꯕꯤ ꯁꯥꯅꯧ ꯑꯅꯤꯗꯣ ꯂꯥꯞꯅꯈꯤꯅꯤ ꯑꯗꯨꯒ ꯑꯄꯥꯝꯕ ꯑꯃꯗꯤ ꯁꯨꯃꯠꯄꯅ ꯈꯨꯗꯨꯝ ꯆꯟꯗꯨꯅ ꯌꯨꯝꯕꯥꯟꯅꯈꯤꯕ ꯅꯨꯄꯥ ꯑꯃꯁꯨꯡ ꯅꯨꯄꯤ ꯑꯅꯤꯗꯨꯒꯤ ꯋꯥꯈꯜ ꯄꯨꯛꯅꯤꯡ ꯍꯣꯡꯈ꯭ꯔꯕ ꯃꯇꯝꯗ ꯁꯥꯖꯤꯅ ꯀꯩꯒꯤ ꯃꯃꯥꯏ ꯌꯦꯡꯅꯤꯡꯗꯕꯒꯨꯝ ꯎꯆꯦꯛꯁꯤꯡꯅ ꯁꯤꯀꯥꯔꯒꯤ ꯅꯣꯡꯃꯩ ꯈꯣꯟꯖꯦꯜ ꯇꯥꯅꯤꯡꯗꯕꯒꯨꯝ ꯑꯃꯅ ꯑꯃꯕꯨ ꯌꯦꯡꯅꯤꯡꯂꯛꯇꯦ ꯑꯃꯁꯨꯡ ꯑꯃꯅ ꯑꯃꯒꯤ ꯈꯣꯟꯖꯦꯜ ꯇꯥꯅꯤꯡꯂꯛꯇꯦ ꯃꯔꯝ ꯑꯗꯨꯅ ꯈꯟꯅ ꯂꯥꯎꯅꯗꯨꯅ ꯏꯃꯨꯡ ꯃꯍꯤ ꯂꯥꯡꯂꯛꯏ ꯑꯃꯁꯨꯡ ꯇꯥꯡꯅ ꯐꯪꯖꯕ ꯁꯥꯕꯤ ꯁꯥꯅꯧꯒꯤ ꯅꯨꯡꯁꯤ ꯄꯟꯊꯨꯡꯕꯨ ꯐꯪꯖꯔꯕ ꯃꯤꯀꯨꯞꯇ ꯀꯥꯏꯅꯔꯛꯏ ꯅꯠꯇ꯭ꯔꯒꯅ ꯌꯨꯝꯕꯥꯟꯃꯤꯟꯅꯔꯨꯕꯒꯤ ꯍꯤꯡꯃꯤꯟꯅꯕꯅꯤ ꯍꯥꯏꯕꯒꯤ ꯋꯥꯈꯜꯗ ꯁꯤꯕ ꯉꯥꯏꯅ ꯍꯤꯡꯃꯤꯟꯅꯔꯛꯏ ꯃꯁꯤꯅꯗꯤ ꯄꯥꯄꯤ ꯍꯥꯏꯗꯤ ꯅꯨꯄꯥ ꯅꯨꯄꯤ ꯑꯅꯤꯒꯤ ꯃꯐꯝꯗꯗꯤ ꯃꯍꯧꯁꯥ ꯂꯩꯔꯤꯕꯅ ꯃꯇꯤꯛ ꯆꯥꯕ ꯃꯍꯩ ꯑꯃꯠꯇ ꯀꯞꯄ ꯉꯝꯕ ꯍꯧꯅꯗꯦ ꯑꯋꯥꯕ ꯅꯨꯡꯉꯥꯏꯕ ꯇꯥꯏꯕꯪꯄꯥꯟꯒꯤ ꯁꯥꯡꯂꯕ ꯄꯨꯟꯁꯤ ꯂꯝꯕꯤ ꯑꯁꯤꯗ ꯃꯍꯥꯛꯀꯤ ꯈꯣꯡꯕꯨ ꯑꯣꯏꯅꯕ ꯃꯤꯃꯥꯡ ꯊꯣꯛꯅ ꯍꯣꯡꯅ ꯄꯨꯟꯁꯤꯒꯤ ꯃꯔꯨꯞ ꯊꯤꯕꯁꯤ ꯅꯨꯄꯥꯅ ꯅꯨꯄꯤꯗꯒꯤ ꯍꯥꯜꯂꯤ ꯅꯨꯄꯤꯗꯤ ꯃꯍꯥꯛꯅ ꯄꯥꯝꯖꯕ ꯃꯍꯥꯛꯅ ꯅꯤꯡꯖꯕ ꯃꯤꯁꯛ ꯑꯗꯨꯕꯨ ꯄꯨꯟꯁꯤꯒꯤ ꯈꯣꯡꯕꯨꯔꯣꯏ ꯑꯣꯏꯃꯤꯟꯅꯗꯨꯅ ꯌꯨꯝꯕꯥꯟꯃꯤꯟꯅꯁꯤ ꯍꯥꯏꯅ ꯍꯥꯏꯖꯅꯕꯒꯤ ꯄꯥꯡꯒꯜꯗꯣ ꯃꯍꯧꯁꯥ ꯀꯧꯕꯤ ꯂꯥꯏꯔꯦꯝꯕꯤꯗꯨꯅ ꯄꯤꯕꯤꯔꯝꯗꯦ ꯃꯤꯒꯤ ꯍꯥꯏꯕꯗꯤ ꯅꯨꯄꯥꯒꯤ ꯅꯨꯡꯁꯤ ꯃꯈꯥ ꯄꯣꯟꯗꯨꯅ ꯄꯨꯟꯁꯤꯗꯣ ꯍꯤꯡꯖꯩ ꯃꯔꯝ ꯀꯌꯥ ꯑꯁꯤ ꯂꯩꯕꯅ ꯀꯕꯤ ꯃꯍꯥꯄꯨꯔꯨꯁ ꯀꯌꯥꯅ ꯅꯨꯄꯤꯗꯤ ꯎꯔꯤ ꯋꯥꯔꯤ ꯍꯩ ꯂꯩꯒ ꯄꯔꯃꯥꯟ ꯇꯧꯅꯔꯝꯃꯤ ꯅꯨꯄꯤꯗꯤ ꯃꯍꯥꯛꯀꯤ ꯃꯔꯥꯏꯕꯛ ꯌꯦꯡꯗꯨꯅ ꯏꯁꯣꯔꯒꯤ ꯊꯧꯖꯥꯜ ꯉꯥꯏꯅ ꯍꯤꯡꯉꯤ ꯏꯁꯣꯔꯅ ꯊꯧꯖꯥꯟꯕꯤꯗ꯭ꯔꯕ ꯅꯨꯄꯤ ꯀꯌꯥ ꯃꯔꯥꯏꯕꯛ ꯊꯤꯔꯦ ꯍꯥꯏꯕ ꯃꯤꯡꯊꯣꯟ ꯑꯁꯤ ꯂꯧꯗꯨꯅ ꯃꯄꯨꯟꯁꯤ ꯆꯨꯞꯄ ꯀꯞꯇꯨꯅꯇ ꯂꯦꯟꯖꯕ ꯀꯌꯥ ꯌꯥꯎꯏ ꯑꯗꯨꯃꯛꯄꯨ ꯃꯈꯣꯏꯒꯤꯁꯨ ꯃꯥꯡꯒꯤ ꯇꯨꯡꯒꯤ ꯋꯥꯈꯜ ꯈꯟꯖꯅꯕ ꯄꯨꯛꯅꯤꯡ ꯂꯧꯁꯤꯡꯗꯤ ꯑꯗꯨꯃꯛ ꯃꯔꯩ ꯑꯗꯨꯕꯨ ꯈꯟꯊꯍꯧꯗꯕ ꯄꯨꯟꯁꯤꯒꯤ ꯋꯥꯈꯜꯅ ꯅꯨꯡꯁꯤꯕꯒꯤ ꯑꯥꯔꯊ ꯂꯥꯟꯅ ꯂꯧꯔꯨꯕꯗꯒꯤ ꯇꯥꯡꯂꯕ ꯄꯨꯟꯁꯤ ꯑꯗꯣ ꯑꯃꯨꯛꯇ ꯅꯣꯛꯆꯕ ꯐꯪꯗꯅ ꯂꯣꯏꯈꯤꯕꯁꯨ ꯌꯥꯎꯗꯕ ꯅꯠꯇꯦ ꯑꯗꯨꯒ ꯑꯃꯔꯣꯝꯗ ꯂꯩꯖꯕ ꯈꯨꯗꯤꯡ ꯀꯠꯊꯣꯛꯇꯨꯅ ꯅꯨꯡꯁꯤꯕꯒꯤ ꯑꯥꯔꯊ ꯈꯪꯅꯔꯕ ꯃꯇꯨꯡꯗ ꯌꯨꯝꯕꯥꯟꯃꯤꯟꯅꯔꯤꯕ ꯅꯨꯄꯥꯗꯨꯅ ꯐꯠꯈꯤꯗꯕꯒꯤ ꯃꯔꯝꯅ ꯑꯃꯔꯣꯝꯗ ꯂꯩꯈ꯭ꯔꯦ ꯂꯨꯔꯤꯕꯗꯤ ꯅꯨꯄꯤꯒꯤꯗꯤ ꯑꯍꯥꯟꯕ ꯌꯨꯝꯕꯥꯟ ꯍꯦꯛ ꯁꯣꯏꯕꯗ ꯃꯇꯨꯡ ꯇꯥꯕ ꯌꯨꯝꯕꯥꯟꯗꯨ ꯀꯌꯥ ꯃꯊꯣꯡ ꯆꯥꯗꯦ ꯑꯌꯥꯝꯕꯅ ꯂꯨꯅꯕꯤꯒꯤ ꯃꯔꯥꯏꯕꯛ ꯐꯪꯗꯨꯅ ꯃꯅꯤꯡ ꯇꯝꯕ ꯐꯪꯖꯗꯦ ꯃꯄꯨꯔꯣꯏꯕꯒꯤ ꯁꯦꯕꯥꯁꯨ ꯃꯅꯤꯡ ꯊꯨꯡꯅ ꯇꯧꯖꯕ ꯐꯪꯖꯗꯦ ꯇꯥꯏꯕꯪꯄꯥꯟ ꯑꯁꯤꯗ ꯃꯋꯥ ꯃꯄꯨꯔꯣꯏꯕꯒꯤ ꯁꯦꯕꯥ ꯃꯅꯤꯡ ꯊꯨꯡꯅ ꯇꯧꯖꯕ ꯐꯪꯗ꯭ꯔꯕ ꯅꯨꯄꯤꯒꯤ ꯄꯨꯟꯁꯤꯗꯤ ꯄꯣꯛꯂꯨꯕꯒꯤ ꯃꯍꯩ ꯀꯔꯤꯁꯨ ꯂꯩꯇꯦ ꯃꯁꯤꯃꯅ ꯅꯨꯄꯤꯒꯤ ꯄꯨꯟꯁꯤꯕꯨ ꯍꯟꯊꯅ ꯌꯦꯡꯂꯨꯕꯒꯤ ꯋꯥꯗꯤ ꯅꯠꯇꯦꯀꯣ ꯃꯍꯧꯁꯥꯅ ꯃꯄꯨꯟꯁꯤ ꯇꯪꯈꯥꯏ ꯑꯃ ꯃꯃꯜ ꯌꯥꯎꯗꯅ ꯀꯠꯊꯣꯔꯛꯄ ꯉꯝꯕ ꯃꯔꯝꯅ ꯃꯍꯥꯛꯀꯤ ꯍꯥꯏꯕꯗꯤ ꯅꯨꯄꯤ ꯑꯣꯏꯕꯒꯤ ꯃꯃꯜꯁꯨ ꯃꯇꯥꯡ ꯑꯁꯤꯗ ꯂꯦꯞꯄꯒꯤ ꯋꯥꯇꯅꯤ ꯅꯣꯂꯨꯛꯄ ꯏꯀꯥꯏ ꯊꯤꯒꯟꯕ ꯃꯣꯡ ꯍꯥꯗꯕ ꯏꯪ ꯇꯞꯄ ꯃꯄꯥꯟ ꯏꯄꯥꯟ ꯊꯣꯛꯇꯕ ꯑꯃꯁꯨꯡ ꯑꯊꯣꯠ ꯑꯃꯦꯡ ꯄꯨꯝꯅꯃꯛ ꯑꯁꯦ ꯃꯍꯧꯁꯥ ꯂꯩꯔꯤꯕꯅ ꯅꯨꯄꯤꯖꯥꯁꯤꯡꯒꯤ ꯇꯥꯡꯂꯕ ꯃꯔꯜ ꯑꯣꯏꯍꯜꯂꯝꯕꯒꯤ ꯃꯔꯝ ꯂꯩ ꯀꯔꯤꯒꯨꯝꯕ ꯅꯨꯄꯥꯒꯨꯝꯅ ꯅꯨꯡꯁꯤꯕ ꯀꯣꯏꯅ ꯊꯤꯕ ꯌꯥꯔꯝꯂꯕ ꯃꯄꯨꯛꯅꯤꯡꯒꯤ ꯅꯤꯡꯖꯕ ꯋꯥꯍꯩ ꯐꯣꯡꯗꯣꯛꯇꯨꯅ ꯐꯣꯡꯅ ꯑꯄꯥꯝꯕ ꯊꯤꯕ ꯌꯥꯔꯝꯂꯕ ꯍꯩꯅꯝ ꯂꯩꯅꯝ ꯆꯦꯟꯕꯤ ꯅꯨꯄꯤꯒꯤ ꯄꯨꯟꯁꯤ ꯃꯃꯜ ꯈꯛ ꯂꯩꯔꯝꯂꯣꯏ ꯁꯪꯒꯣꯜ ꯁꯟ ꯑꯃꯅꯁꯨ ꯃꯃꯜ ꯍꯦꯜꯂꯝꯒꯅꯤ ꯅꯨꯄꯤꯖꯥꯒꯤ ꯄꯨꯟꯁꯤꯗ ꯑꯐꯥ ꯑꯄꯨꯟ ꯈꯔ ꯊꯝꯂꯝꯗꯨꯅ ꯄꯨꯟꯁꯤꯗ ꯃꯅꯤꯡ ꯇꯝꯕ ꯃꯄꯣꯛ ꯑꯣꯏꯍꯜꯂꯝꯗꯕ ꯑꯁꯤꯅ ꯅꯨꯄꯤꯒꯤ ꯃꯃꯜꯁꯨ ꯑꯋꯥꯡꯕ ꯊꯥꯛꯇ ꯊꯥꯡꯒꯠꯇꯨꯅ ꯅꯨꯄꯥ ꯃꯔꯛꯇ ꯅꯨꯄꯤ ꯑꯣꯏꯕꯤꯅ ꯃꯥꯒꯤ ꯃꯐꯝ ꯑꯃ ꯆꯥꯎꯅ ꯀꯟꯖꯗꯨꯅ ꯇꯥꯏꯕꯪꯄꯥꯟꯗ ꯍꯤꯡꯖꯕꯒꯤ ꯑꯙꯤꯀꯥꯔ ꯐꯪꯗꯨꯅ ꯃꯤꯔꯝꯂꯦꯝꯗ ꯇꯗꯥ ꯅꯧꯗꯥ ꯇꯥꯗꯨꯅ ꯍꯤꯡꯖꯕ ꯉꯝꯂꯤꯕꯅꯤ ꯃꯔꯝ ꯑꯗꯨꯅ ꯅꯨꯄꯤ ꯑꯣꯏꯕꯤ ꯑꯃꯅ ꯈꯪꯖꯤꯟꯒꯗꯕꯗꯤ ꯆꯥꯎꯈꯠꯄꯒꯤ ꯑꯌꯧꯕꯤ ꯊꯥꯛ ꯌꯧꯔꯦ ꯅꯨꯄꯥ ꯅꯨꯄꯤ ꯑꯙꯤꯀꯥꯔ ꯆꯞ ꯃꯥꯟꯅꯔꯦ ꯍꯥꯏꯗꯨꯅꯁꯨ ꯅꯨꯄꯤ ꯑꯃꯅ ꯆꯠꯀꯗꯕ ꯂꯤꯆꯠ ꯁꯥꯖꯠꯀꯤ ꯋꯥꯡꯃꯗ ꯅꯨꯄꯥꯒꯨꯝꯅ ꯃꯅꯤꯡ ꯇꯝꯂꯝꯂꯕꯗꯤ ꯃꯍꯥꯛꯀꯤ ꯍꯥꯏꯕꯗꯤ ꯅꯨꯄꯤꯒꯤ ꯑꯣꯏꯕꯤꯒꯤ ꯃꯃꯜ ꯃꯥꯡꯖꯕ ꯅꯠꯇꯅ ꯇꯣꯡꯖꯕ ꯀꯔꯤꯁꯨ ꯂꯩꯔꯣꯏ ꯋꯥꯍꯣꯡ ꯃꯇꯨ ꯊꯦꯠꯄ ꯀ꯭ꯋꯥꯡꯅ ꯕ꯭ꯔꯖꯕꯤꯅꯥꯕꯣꯟꯗ ꯀꯔꯤ ꯖꯒꯣꯏꯅꯣ ꯁꯥꯔꯝꯒꯗꯕ ꯃꯔꯝ ꯀꯌꯥꯁꯤ ꯂꯩꯕꯅ ꯅꯨꯄꯥꯗꯒꯤ ꯅꯨꯄꯤꯅ ꯍꯦꯟꯅ ꯆꯦꯛꯁꯤꯟꯐꯝ ꯊꯣꯛꯏ ꯆꯦꯛꯁꯤꯟꯕꯇꯅ ꯅꯨꯄꯤ ꯑꯣꯏꯕꯤ ꯃꯥꯒꯤ ꯄꯨꯟꯁꯤꯗ ꯑꯉꯥꯟꯕ ꯇꯥꯏꯕꯪꯗ ꯃꯤ ꯑꯣꯏꯅ ꯄꯥꯟꯕ ꯉꯝꯒꯗꯧꯔꯤꯕꯅꯤ
ꯑꯗꯨꯗꯤ ꯍꯧꯖꯤꯛꯇꯤ ꯀꯅꯥꯕꯨ ꯑꯁꯦꯡꯕ ꯅꯨꯡꯁꯤꯕꯒꯤ ꯊꯃꯣꯏ ꯄꯥꯜꯂꯤ ꯈꯟꯗꯨꯅ ꯄꯨꯟꯁꯤ ꯑꯁꯤ ꯃꯃꯜ ꯌꯥꯎꯗꯅ ꯀꯠꯀꯗꯒꯦ ꯑꯃꯁꯨꯡ ꯀꯅꯥꯕꯨ ꯄꯨꯟꯁꯤꯒꯤ ꯇꯠꯅ ꯊꯥꯅꯕ ꯌꯥꯗ꯭ꯔꯕ ꯈꯣꯡꯕꯨꯔꯣꯏ ꯁꯦꯝꯒꯗꯒꯦ ꯍꯥꯏꯕꯗꯣ ꯊꯤꯔꯁꯤ ꯇꯧꯕꯇꯗꯤ ꯐꯪꯒꯦ ꯅꯤꯡꯂꯤꯕ ꯄꯥꯟꯗꯝ ꯑꯄꯥꯝꯕ ꯑꯗꯨꯒꯤ ꯃꯔꯝꯗ ꯈꯪꯗꯨꯅ ꯃꯥꯏ ꯄꯥꯛꯀꯦ ꯍꯥꯏꯔꯕꯗꯤ ꯆꯨꯝꯅ ꯏꯆꯝ ꯆꯝꯅ ꯍꯣꯠꯅꯕꯒꯤ ꯃꯍꯨꯠꯇ ꯊꯣꯏꯗꯣꯛꯅ ꯍꯣꯠꯅꯕ ꯑꯃ ꯆꯪꯏ ꯃꯔꯨꯑꯣꯏꯅ ꯑꯁꯦꯡꯕ ꯅꯨꯡꯁꯤꯕ ꯑꯃ ꯊꯤꯗꯨꯅ ꯑꯁꯦꯡꯕ ꯐꯤꯗꯅꯐꯝ ꯑꯣꯏꯕ ꯅꯨꯡꯁꯤꯕ ꯑꯃ ꯐꯪꯒꯦ ꯍꯥꯏꯔꯕꯗꯤ ꯏꯁꯥꯃꯛ ꯑꯁꯦꯡꯕ ꯅꯨꯡꯁꯤꯕꯒꯤ ꯊꯃꯣꯏ ꯄꯥꯟꯕ ꯍꯥꯏꯕꯗꯤ ꯄ꯭ꯔꯦꯃꯤꯀꯥ ꯑꯃ ꯑꯣꯏꯕ ꯇꯥꯏ ꯃꯤꯅꯝꯕ ꯃꯔꯛ ꯑꯁꯤꯗ ꯑꯆꯨꯝꯕ ꯑꯃ ꯊꯤꯒꯦ ꯍꯥꯏꯔꯕꯗꯤ ꯏꯁꯥꯃꯛ ꯑꯆꯨꯝꯕꯒꯤ ꯂꯝꯕꯤꯗꯨꯗ ꯆꯠꯇ꯭ꯔꯕꯗꯤ ꯀꯗꯥꯏꯗꯒꯤ ꯑꯆꯨꯝꯕꯗꯣ ꯐꯪꯒꯗꯧꯔꯤ ꯇꯝꯐꯥ ꯌꯥꯏ ꯂꯩꯍꯧꯕ ꯂꯝꯕꯤꯗꯨꯗ ꯆꯠꯂꯒ ꯇꯝꯐꯥ ꯌꯥꯏꯗꯨ ꯐꯪꯒꯅꯤ ꯑꯣꯟꯅ ꯇꯩꯅꯅ ꯆꯠꯂꯕꯗꯤ ꯀꯗꯥꯏꯗꯒꯤ ꯐꯪꯒꯅꯤ ꯑꯗꯨꯒ ꯑꯃꯅ ꯑꯃꯣꯠꯄꯅ ꯑꯁꯦꯡꯕ ꯊꯤꯕꯗ ꯐꯪꯕꯗꯤ ꯐꯪꯕ ꯌꯥꯏꯀꯣ ꯑꯗꯨꯕꯨ ꯑꯃꯣꯠꯄꯒ ꯁꯪꯒ ꯇꯧꯕꯗꯒꯤ ꯑꯁꯦꯡꯕꯗꯨꯁꯨ ꯃꯣꯠꯂꯛꯀꯅꯤ ꯃꯔꯝ ꯑꯗꯨꯅ ꯑꯩ ꯍꯥꯟꯅ ꯐꯗꯕ ꯌꯥꯗꯦ ꯃꯤꯑꯣꯏꯕꯒꯤ ꯒꯨꯟ ꯍꯥꯏꯕꯁꯦ ꯌꯥꯝꯅ ꯂꯨꯏ ꯑꯗꯨꯒ ꯃꯁꯦ ꯈꯪꯕꯁꯨ ꯑꯔꯥꯏꯕ ꯅꯠꯇꯦ ꯍꯧꯖꯤꯛ ꯃꯈꯥ ꯇꯥꯅ ꯅꯨꯄꯤ ꯑꯃꯅ ꯃꯥꯒꯤ ꯅꯨꯡꯁꯤꯕ ꯊꯤꯕꯗ ꯑꯁꯦꯡꯕ ꯅꯨꯡꯁꯤꯕ ꯐꯪꯅꯕꯒꯤ ꯎꯄꯥꯏ ꯈꯔ ꯃꯈꯥꯗ ꯐꯣꯡꯗꯣꯛꯆꯔꯛꯀꯦ ꯑꯍꯥꯟꯕꯗ ꯅꯣꯡꯃꯇꯪ ꯎꯅꯕꯗ ꯃꯔꯨꯞ ꯃꯄꯥꯡꯒꯤ ꯋꯥꯈꯜ ꯊꯥꯗꯣꯛꯂꯒ ꯅꯨꯡꯁꯤꯕ ꯍꯥꯏꯕ ꯋꯥꯍꯩꯁꯤꯅ ꯁꯛꯈꯪꯅꯕꯒꯤ ꯑꯍꯥꯟꯕ ꯄꯥꯔꯥ ꯑꯣꯏꯔꯕ ꯃꯃꯥꯏ ꯃꯃꯤꯠ ꯃꯁꯝ ꯃꯅꯥ ꯇꯣꯏꯅ ꯅꯥꯡꯒꯟꯕ ꯃꯇꯝ ꯃꯇꯝꯒꯤ ꯆꯠꯅꯕꯤ ꯐꯤꯖꯦꯠ ꯆꯥꯛꯆꯥꯗ ꯇꯣꯏꯅ ꯍꯣꯡꯕ ꯃꯤ ꯀꯨꯝꯍꯩ ꯍꯔꯥꯎ ꯈꯨꯗꯤꯡ ꯆꯤꯊꯒꯟꯗꯕ ꯂꯤꯂꯥ ꯐꯂꯥꯅꯆꯤꯡꯕꯗ ꯂꯩꯁꯥꯕꯤꯒꯤ ꯃꯇꯨꯡꯗ ꯂꯦꯞꯀꯟꯕ ꯑꯃꯁꯨꯡ ꯋꯥꯆꯣꯏ ꯉꯥꯡꯒꯟꯕ ꯃꯃꯤꯠ ꯉꯥꯎꯒꯟꯕ ꯆꯠꯄꯗ ꯅꯣꯝꯍꯧ ꯆꯠꯀꯟꯕ ꯃꯥꯏꯊꯣꯡ ꯂꯣꯡꯈꯠꯀꯟꯕ ꯍꯥꯏꯔꯤꯕ ꯅꯨꯄꯥ ꯑꯁꯤꯗꯤ ꯃꯃꯤꯠ ꯌꯥꯝꯒꯜꯂꯤ ꯐꯖꯕ ꯈꯨꯗꯤꯡꯒꯤ ꯃꯄꯨ ꯑꯣꯏꯒꯜꯂꯤ ꯊꯃꯣꯏ ꯍꯣꯇꯣꯡ ꯍꯣꯏ ꯅꯨꯡꯁꯤꯕꯗ ꯇꯨꯡ ꯀꯣꯏꯒꯟꯗꯦ ꯏꯔꯥꯡ ꯄꯥꯝꯃꯤ ꯅꯨꯄꯤ ꯂꯣꯡꯒꯜꯂꯤ ꯃꯔꯝ ꯑꯗꯨꯅ ꯃꯍꯥꯛ ꯊꯛꯇ ꯏꯀꯥꯏꯕ ꯅꯪꯕꯇ ꯅꯠꯇꯅ ꯂꯣꯏꯅꯕꯤꯒꯤ ꯗꯁꯥ ꯐꯪꯒꯅꯤ ꯃꯤꯑꯣꯏꯕꯒꯤ ꯐꯤꯗꯅꯐꯝ ꯑꯣꯏꯕ ꯌꯥꯕ ꯑꯁꯥ ꯃꯉꯣꯟꯗ ꯑꯃꯠꯇ ꯄꯛꯇꯦ ꯑꯅꯤꯁꯨꯕꯗ ꯈꯔꯁ ꯀꯥ ꯍꯦꯟꯅ ꯇꯧꯗꯨꯅ ꯆꯥꯅꯤꯡꯕ ꯊꯛꯅꯤꯡꯕ ꯃꯅꯤꯡ ꯇꯧꯕ ꯅꯤꯁꯥ ꯁꯤꯖꯤꯟꯅꯕ ꯃꯤꯋꯥ ꯂꯧꯒꯟꯕ ꯇꯣꯏꯅ ꯁꯥꯎꯒꯟꯕ ꯍꯥꯏꯈ꯭ꯔꯕꯗꯤ ꯂꯣꯏꯔꯦ ꯍꯥꯏꯒꯟꯕ ꯊꯕꯛ ꯈꯨꯗꯤꯡ ꯃꯃꯜ ꯂꯩꯍꯟꯗꯕ ꯃꯐꯤ ꯃꯔꯣꯟ ꯃꯣꯠꯀꯟꯕ ꯃꯀꯣꯛ ꯃꯔꯨ ꯆꯥꯎꯒꯟꯕ ꯃꯁꯝ ꯃꯅꯥ ꯁꯥꯡꯒꯟꯕ ꯐꯠꯇꯕ ꯃꯤꯒ ꯇꯤꯟꯅꯒꯟꯕ ꯑꯣꯛꯇꯕ ꯃꯤꯒ ꯁꯪꯒ ꯇꯧꯕ ꯋꯥ ꯉꯥꯡꯕꯗ ꯅꯤꯡꯁꯤꯡ ꯉꯥꯡꯒꯟꯕ ꯑꯃꯁꯨꯡ ꯀꯔꯤꯒꯨꯝꯕ ꯅꯠꯇꯕꯗ ꯃꯌꯥꯏꯗ ꯆꯞ ꯍꯦꯛ ꯂꯦꯞꯀꯟꯕ ꯑꯍꯜ ꯂꯃꯟ ꯀꯤꯒꯟꯗꯕ ꯋꯥꯉꯥꯡ ꯁꯉꯥꯡꯗ ꯅꯪ ꯃꯥ ꯌꯥꯝꯅ ꯁꯤꯖꯤꯟꯅꯗꯨꯅ ꯊꯣꯏꯗꯣꯛꯅ ꯕꯦꯚꯥꯔ ꯌꯥꯎꯒꯟꯗꯕ ꯑꯃꯁꯨꯡ ꯋꯥꯖꯥꯎ ꯉꯥꯡꯒꯟꯕ ꯒꯞ ꯁꯣꯞ ꯇꯧꯒꯟꯕ ꯑꯁꯤꯒꯨꯝꯕ ꯅꯨꯄꯥꯗꯗꯤ ꯅꯨꯡꯁꯤ ꯈꯨꯗꯣꯜ ꯂꯧꯐꯗꯦ ꯃꯔꯝꯗꯤ ꯁꯦꯜ ꯊꯨꯝꯒꯤ ꯃꯔꯤꯗ ꯌꯨꯝꯕꯥꯟꯕ ꯐꯥꯎꯕ ꯋꯥꯏ ꯆꯤꯟꯒꯅꯤ ꯃꯤꯒꯤ ꯃꯄꯣꯠ ꯃꯔꯟ ꯃꯥꯡꯍꯟꯕꯇ ꯅꯠꯇꯅ ꯃꯁꯥꯒꯤ ꯃꯄꯣꯠ ꯃꯔꯟ ꯐꯥꯎꯕ ꯃꯥꯡꯍꯟꯒꯅꯤ ꯃꯉꯣꯟꯗ ꯍꯤꯡꯃꯤꯟꯅꯕꯗ ꯅꯨꯡꯉꯥꯏꯕ ꯌꯥꯕꯒꯤ ꯑꯁꯥ ꯑꯃꯠꯇ ꯂꯩꯇꯦ ꯏꯃꯨꯡ ꯃꯍꯤ ꯂꯥꯡꯒꯅꯤ ꯇꯣꯏꯅ ꯈꯥꯏꯅꯒꯅꯤ ꯑꯍꯨꯝꯁꯨꯕꯗ ꯅꯨꯡꯁꯤꯕꯗ ꯇꯣꯏꯅ ꯋꯥꯁꯛꯀꯟꯕ ꯋꯥ ꯉꯥꯡꯕꯗ ꯅꯦ ꯅꯥ ꯌꯥꯝꯅ ꯇꯥꯒꯟꯕ ꯅꯨꯄꯤ ꯃꯥꯟꯕ ꯃꯃꯤꯠꯅ ꯅꯣꯛꯄ ꯋꯥ ꯉꯥꯡꯕ ꯌꯥꯝꯅ ꯍꯩꯕ ꯀꯨꯆꯤ ꯀꯣꯔꯥꯡ ꯌꯥꯝꯅ ꯁꯤꯖꯤꯟꯅꯕ ꯃꯅꯤꯡ ꯃꯃꯥꯡ ꯊꯠꯇꯨꯅ ꯉꯥꯡꯒꯟꯕ ꯍꯥꯏꯅꯕ ꯋꯥ ꯁꯣꯏꯒꯟꯕ ꯂꯝꯕꯤ ꯁꯣꯔꯣꯛ ꯆꯠꯃꯤꯟꯅꯕꯗ ꯇꯨꯡꯗ ꯌꯥꯝꯅ ꯆꯤꯊꯒꯟꯕ ꯅꯨꯄꯤ ꯑꯉꯥꯡ ꯌꯥꯝꯅ ꯈꯪꯅꯒꯟꯕ ꯈꯃꯟ ꯆꯥꯎꯕ ꯈꯠꯅꯕ ꯍꯧꯒꯟꯕ ꯃꯇꯝ ꯑꯃꯠꯇꯗ ꯊꯣꯛꯄ ꯀꯥꯡ ꯖꯔꯃ ꯍꯔꯥꯎ ꯀꯨꯝꯍꯩꯅꯆꯤꯡꯕꯗ ꯂꯥꯛꯀꯟꯗꯕ ꯃꯇꯝꯒꯤ ꯑꯌꯧꯕꯤ ꯊꯥꯛꯀꯤ ꯐꯤꯖꯦꯠ ꯆꯛꯆꯥꯗ ꯂꯨꯞꯆꯕ ꯃꯤꯗꯤ ꯅꯤꯡꯂꯛꯄ ꯇꯧꯒꯜꯂꯤ ꯐꯖꯕ ꯈꯨꯗꯤꯡ ꯅꯨꯡꯁꯤꯒꯜꯂꯤ ꯃꯇꯝ ꯑꯃꯠꯇꯗ ꯅꯨꯄꯤ 3-4 ꯀꯣꯏꯒꯜꯂꯤ ꯊꯃꯣꯏ ꯍꯣꯇꯣꯡ ꯍꯧꯒꯜꯂꯤ ꯃꯉꯣꯟꯗ ꯊꯨꯡꯅꯕꯒꯤ ꯑꯁꯥ ꯂꯩꯒꯟꯗꯦ ꯃꯍꯥꯛ ꯊꯛꯇ ꯑꯋꯥꯕ ꯏꯀꯥꯏꯕ ꯅꯪꯒꯅꯤ ꯑꯗꯨꯒ ꯁꯪꯒ ꯇꯧꯗꯕꯅ ꯃꯐꯔꯦ ꯉꯁꯤꯒꯤꯗꯃꯛꯇꯗꯤ ꯃꯇꯥꯡ ꯑꯁꯤꯗ ꯅꯩꯅꯔꯣꯜ ꯑꯁꯤ ꯂꯣꯏꯁꯤꯟꯖꯔꯦ ꯅꯩꯅꯔꯣꯜ ꯑꯁꯤꯒꯤ ꯃꯈꯥ ꯇꯥꯕ ꯁꯔꯨꯛ ꯑꯊꯨꯕ ꯃꯇꯝꯗ ꯁꯨꯡꯁꯣꯏ ꯁꯣꯏꯗꯅ ꯈꯨꯗꯣꯜ ꯇꯝꯖꯒꯦ ꯄꯨꯝꯅꯃꯛꯄꯨ ꯑꯃꯨꯛꯀ ꯍꯟꯅ ꯈꯨꯔꯨꯝꯖꯔꯤ